ꯀꯅꯦꯛ ꯅ꯭ꯌꯨꯁ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯃꯤꯗꯜ ꯏꯁꯇ ꯆꯠꯊꯔꯤꯕ ꯏꯔꯥꯟ ꯏꯖꯔꯦꯜꯒꯤ ꯂꯥꯟ ꯑꯁꯤꯗ ꯑꯃꯦꯔꯤꯀꯥꯁꯨ ꯗꯥꯏꯔꯦꯛ ꯌꯥꯎꯁꯟꯈ꯭ꯔꯦ꯫ US president Donald Trump ꯑꯗꯨꯛꯀꯤ ꯃꯇꯤꯛ ꯑꯟꯄ꯭ꯔꯦꯗꯤꯛꯇꯦꯕꯜ ꯂꯤꯗꯔ ꯑꯃꯅꯤ ꯍꯥꯏꯕꯁꯤ ꯃꯃꯥꯡꯗꯁꯨ ꯈꯪꯅꯈ꯭ꯔꯦ꯫ ꯑꯗꯨꯕꯨ ꯍꯧꯖꯤꯛ ꯏꯔꯥꯟ ꯏꯖꯔꯦꯜꯒꯤ ꯂꯥꯟ ꯑꯁꯤꯗ ꯌꯥꯎꯁꯜꯂꯛꯄꯁꯤꯅ ꯑꯃꯨꯛꯀ ꯍꯦꯟꯅ ꯋꯥꯐꯝ ꯑꯁꯤꯕꯨ ꯄ꯭ꯔꯨꯚ ꯇꯧꯔꯤ꯫ ꯃꯁꯤꯒꯤ ꯃꯃꯥꯡꯗ ꯃꯍꯥꯛꯅ ꯂꯥꯟ ꯑꯁꯤꯗ ꯌꯥꯎꯁꯤꯟꯒꯗ꯭ꯔꯥ ꯅꯠꯇ꯭ꯔꯒ ꯌꯥꯎꯁꯤꯜꯂꯣꯏꯗ꯭ꯔꯥ ꯍꯥꯏꯕꯁꯤ ꯍꯞꯇꯥ 2ꯒꯤ ꯃꯇꯨꯡꯗ ꯗꯤꯁꯤꯖꯟ ꯂꯧꯒꯅꯤ ꯍꯥꯏꯅ ꯋꯥꯏꯠ ꯍꯥꯎꯁꯀꯤ ꯃꯥꯏꯀꯩꯗꯒꯤ ꯑꯣꯐꯤꯁꯤꯌꯦꯜ ꯁ꯭ꯇꯦꯠꯃꯦꯟꯠ ꯄꯤꯈꯤ꯫ ꯑꯗꯨꯕꯨ ꯋꯥꯐꯝ ꯑꯁꯤꯒꯤ ꯅꯨꯃꯤꯠ ꯅꯤꯅꯤꯒꯤ ꯃꯇꯨꯡꯗ ꯂꯥꯟ ꯑꯁꯤꯗ ꯌꯥꯎꯁꯤꯟꯈ꯭ꯔꯦ꯫ ꯑꯃꯦꯔꯤꯀꯥꯅ ꯏꯔꯥꯟꯗ ꯅ꯭ꯌꯨꯀ꯭ꯂꯤꯌꯔ ꯕꯦꯁ ꯑꯍꯨꯝꯗ ꯑꯦꯇꯦꯛ ꯇꯧꯈꯤ꯫ ꯕꯦꯁꯁꯤꯡ ꯑꯁꯤ ꯐꯣꯔꯗꯣ, ꯅꯇꯥꯟꯖ ꯑꯃꯗꯤ ꯏꯁꯐꯥꯍꯥꯟꯅꯤ꯫ ꯑꯦꯇꯦꯛ ꯑꯁꯤ ꯚꯥꯔꯠꯀꯤ ꯇꯥꯏꯝ ꯖꯣꯟꯒꯤ ꯃꯇꯨꯡ ꯏꯟꯅ ꯖꯨꯟ 22 ꯑꯌꯨꯛ ꯄꯨꯡ 4:30 ꯇꯥꯕꯗ ꯑꯃꯦꯔꯤꯀꯥꯒꯤ B-2 bomber ꯄ꯭ꯂꯦꯟꯁꯤꯡꯅ ꯇꯧꯈꯤ꯫ ꯇ꯭ꯔꯝꯞꯅ ꯏꯔꯥꯟꯗ ꯑꯦꯇꯦꯛꯀꯤ ꯄꯨꯡ 3ꯒꯤ ꯃꯇꯨꯡꯗ ꯂꯩꯕꯥꯛꯄꯨ ꯑꯦꯗ꯭ꯔꯦꯁ ꯇꯧꯈꯤ꯫ ꯃꯁꯤꯗ ꯃꯍꯥꯛꯅ ꯍꯥꯏꯈꯤ, ꯏꯔꯥꯟꯒꯤ ꯃꯔꯨꯑꯣꯏꯕ ꯅ꯭ꯌꯨꯀ꯭ꯂꯤꯌꯔ ꯁꯥꯏꯠꯁ ꯃꯄꯨꯡ ꯐꯥꯅ ꯃꯥꯡꯍꯟ ꯇꯥꯛꯍꯟꯈ꯭ꯔꯦ꯫ ꯐꯣꯔꯗꯣꯗ ꯕꯣꯝꯁꯤꯡꯒꯤ ꯑꯄꯨꯟꯕ ꯂꯣꯗ ꯑꯃ ꯊꯥꯗꯈꯤ꯫ US ꯄ꯭ꯔꯦꯁꯤꯗꯦꯟꯠꯅ ꯏꯔꯥꯟꯕꯨ ꯙꯝꯀꯤ ꯄꯤꯗꯨꯅ ꯍꯥꯏ, ꯍꯧꯖꯤꯛ ꯃꯍꯥꯛ ꯁꯥꯟꯇꯤ ꯊꯝꯒꯗꯕꯅꯤ꯫ ꯃꯍꯥꯛ ꯑꯁꯨꯝꯅ ꯇꯧꯗ꯭ꯔꯕꯗꯤ ꯃꯍꯥꯛꯀꯤ ꯃꯊꯛꯇ ꯃꯁꯤꯗꯒꯤ ꯍꯦꯟꯕ ꯑꯆꯧꯕ ꯑꯦꯇꯦꯛ ꯇꯧꯒꯅꯤ꯫ ꯇ꯭ꯔꯝꯞꯅ ꯃꯈꯥ ꯇꯥꯅ ꯍꯥꯏ, ꯏꯔꯥꯟꯗ ꯑꯦꯇꯦꯛ ꯑꯁꯤ ꯏꯔꯥꯟꯕꯨ ꯅ꯭ꯌꯨꯀ꯭ꯂꯤꯌꯔ ꯕꯣꯝ ꯁꯦꯝꯕ ꯊꯤꯡꯕꯅꯤ ꯑꯃꯗꯤ ꯋꯥꯔꯜꯗꯕꯨ ꯅ꯭ꯌꯨꯀ꯭ꯂꯤꯌꯔꯒꯤ ꯑꯀꯤꯕꯗꯒꯤ ꯀꯟꯅꯕꯅꯤ꯫ ꯏꯖꯔꯦꯜꯒꯤ PM Benjamin ꯅꯦꯇꯟꯌꯥꯍꯨꯅ ꯏꯔꯥꯟꯗ ꯑꯃꯦꯔꯤꯀꯥꯒꯤ ꯑꯦꯇꯦꯛꯀꯤ ꯃꯇꯨꯡꯗ ꯑꯣꯐꯤꯁꯤꯌꯦꯜ ꯁ꯭ꯇꯦꯠꯃꯦꯟꯠ ꯔꯤꯂꯤꯁ ꯇꯧꯈꯤ꯫ ꯅꯦꯇꯟꯌꯥꯍꯨꯅ ꯃꯍꯥꯛꯀꯤ ꯁ꯭ꯇꯦꯠꯃꯦꯟꯠꯗ ꯍꯥꯏ, ꯄ꯭ꯔꯦꯁꯤꯗꯦꯟꯠ ꯇ꯭ꯔꯝꯞꯀꯤ ꯗꯤꯁꯤꯖꯟ ꯑꯁꯤ ꯗꯦꯁꯤꯁꯤꯚ ꯃꯨꯚꯃꯦꯟꯠ ꯑꯃꯅꯤ꯫ ꯃꯁꯤꯅ ꯃꯤꯗꯜ ꯏꯁꯄꯨ ꯍꯦꯟꯅ ꯁꯥꯟꯇꯤ ꯑꯃꯗꯤ ꯆꯥꯎꯈꯠꯄꯒꯤ ꯃꯥꯏꯀꯩꯗ ꯄꯨꯔꯛꯀꯅꯤ꯫ ꯃꯍꯥꯛꯅ ꯍꯥꯏ, ꯄ꯭ꯔꯦꯁꯤꯗꯦꯟꯠ ꯇ꯭ꯔꯝꯞ, ꯑꯩꯍꯥꯛꯅ ꯅꯪꯕꯨ ꯇꯧꯕꯤꯃꯜ ꯈꯪꯕ ꯎꯠꯂꯤ꯫ ꯏꯖꯔꯦꯜꯒꯤ ꯃꯤꯁꯤꯡ ꯅꯍꯥꯛꯄꯨ ꯊꯥꯒꯠꯂꯤ꯫ ꯑꯃꯦꯔꯤꯀꯥꯒꯤ ꯑꯦꯇꯦꯛꯀꯤ ꯄꯥꯎꯈꯨꯝ ꯑꯣꯏꯅ ꯏꯔꯥꯟꯅꯁꯨ ꯏꯖꯔꯦꯜꯗ ꯃꯤꯁꯥꯏꯜꯁꯤꯡ ꯀꯥꯞꯊꯈꯤ꯫ ꯏꯁꯂꯥꯃꯤꯛ ꯔꯤꯚꯣꯂꯨꯁꯅꯔꯤ ꯒꯥꯔꯗꯁ ꯀꯣꯔꯞꯁ, IRGCꯅ ꯍꯥꯏ, ꯏꯔꯥꯟꯅ ꯏꯖꯔꯦꯜꯗ ꯈ꯭ꯋꯥꯏꯗꯒꯤ ꯆꯥꯎꯕ ꯑꯦꯇꯦꯛ ꯇꯧꯈ꯭ꯔꯦ꯫ ꯃꯁꯤꯒꯤ ꯃꯇꯨꯡ ꯏꯟꯅ ꯏꯖꯔꯦꯜꯒꯤ ꯃꯔꯨꯑꯣꯏꯕ ꯕꯦꯁ 14ꯕꯨ ꯇꯥꯔꯒꯦꯠ ꯇꯧꯈꯤ꯫ ꯇꯥꯏꯝꯁ ꯑꯣꯐ ꯏꯖꯔꯦꯜꯒꯤ ꯃꯇꯨꯡ ꯏꯟꯅ ꯍꯥꯏꯐꯥ ꯑꯃꯗꯤ ꯇꯦꯜ ꯑꯕꯤꯕꯀꯤ ꯃꯤꯂꯤꯇꯔꯤ ꯕꯦꯁꯁꯤꯡꯗ ꯏꯔꯥꯟꯒꯤ ꯃꯤꯁꯥꯏꯜꯁꯤꯡ ꯇꯥꯈꯤ꯫ ꯏꯔꯥꯟꯗ US ꯑꯦꯇꯦꯛꯀꯤ ꯃꯇꯨꯡꯗ ꯏꯔꯥꯟꯒꯤ ꯐꯣꯔꯦꯟ ꯃꯤꯅꯤꯁꯇꯔꯅ ꯍꯥꯏ, ꯏꯔꯥꯟꯒꯤ ꯅ꯭ꯌꯨꯀ꯭ꯂꯤꯌꯔ ꯕꯦꯁꯁꯤꯡꯗ USꯀꯤ ꯑꯦꯇꯦꯛ ꯑꯁꯤ ꯌꯥꯝꯅ ꯏꯀꯥꯏꯅꯤꯡꯉꯥꯏꯅꯤ꯫ ꯃꯁꯤꯒꯤ ꯂꯣꯏꯕ ꯅꯥꯏꯗ꯭ꯔꯕ ꯔꯤꯖꯜ ꯂꯥꯛꯀꯅꯤ꯫ UNꯒꯤ ꯃꯦꯝꯕꯔ ꯄꯨꯝꯕ ꯃꯁꯤ ꯌꯥꯝꯅ ꯗꯦꯟꯖꯔ ꯑꯃꯗꯤ ꯂꯣꯒꯤ ꯃꯥꯌꯣꯛꯇ, ꯂꯣꯏꯅꯅ ꯀ꯭ꯔꯤꯃꯤꯅꯦꯜ ꯕꯤꯍꯦꯕ ꯑꯁꯤꯒꯤ ꯆꯤꯟꯇꯥ ꯇꯧꯐꯝ ꯊꯣꯛꯏ꯫ ꯑꯗꯨꯒ ꯏꯔꯥꯟꯒꯤ ꯑꯦꯇꯣꯃꯤꯛ ꯏꯅꯔꯖꯤ ꯑꯦꯖꯦꯟꯁꯤꯅ ꯑꯃꯦꯔꯤꯀꯥꯒꯤ ꯑꯦꯇꯦꯛ ꯑꯁꯤꯕꯨ ꯏꯟꯇꯔꯅꯦꯁꯅꯦꯜ ꯂꯣꯒꯤ ꯚꯥꯏꯑꯣꯂꯦꯁꯟꯅꯤ ꯍꯥꯏꯔꯤ ꯑꯃꯗꯤ ꯏꯟꯇꯔꯅꯦꯁꯅꯦꯜ ꯀꯝꯃꯨꯅꯤꯇꯤꯗ ꯑꯦꯇꯦꯛ ꯑꯁꯤꯒꯤ ꯌꯥꯅꯤꯡꯗꯕ ꯐꯣꯡꯗꯣꯛꯅꯕ ꯑꯃꯗꯤ ꯏꯔꯥꯟꯒꯤ ꯁꯄꯣꯔꯠ ꯇꯧꯅꯅꯕ ꯑꯄꯤꯜ ꯇꯧꯔꯤ꯫ ꯂꯣꯏꯅꯅ ꯑꯦꯇꯦꯛ ꯑꯁꯤꯗ ꯀꯅꯥꯒꯤꯁꯨ ꯑꯁꯣꯛ ꯑꯄꯟ ꯊꯣꯛꯈꯤꯗꯦ ꯑꯃꯗꯤ ꯔꯦꯗꯤꯌꯦꯁꯟꯒꯤ ꯂꯤꯛꯀꯤ ꯗꯦꯟꯖꯔꯁꯨ ꯊꯣꯛꯇꯦ ꯍꯥꯏꯈꯤ꯫ ꯑꯦꯇꯣꯃꯤꯛ ꯏꯅꯔꯖꯤ ꯑꯣꯔꯒꯅꯥꯏꯖꯦꯁꯟ ꯑꯣꯐ ꯏꯔꯥꯟꯅ ꯑꯦꯇꯦꯛ ꯑꯁꯤꯒꯤ ꯃꯇꯨꯡꯗ ꯍꯥꯏ, ꯂꯩꯕꯥꯛꯀꯤ ꯅ꯭ꯌꯨꯀ꯭ꯂꯤꯌꯔ ꯄ꯭ꯔꯣꯒ꯭ꯔꯥꯝ ꯑꯁꯤ ꯑꯦꯇꯦꯛꯀꯤ ꯃꯇꯨꯡꯗꯁꯨ ꯂꯦꯞꯂꯣꯏ꯫ ꯑꯁꯨꯝꯅ ꯍꯧꯖꯤꯛ ꯏꯔꯥꯟ ꯏꯖꯔꯦꯜ ꯂꯥꯟ ꯑꯁꯤꯗ ꯑꯃꯦꯔꯤꯀꯥꯅ ꯌꯥꯎꯁꯤꯟꯈꯤꯕ ꯃꯇꯨꯡꯗ ꯃꯤꯗꯜ ꯏꯁꯇ ꯂꯥꯟ ꯑꯁꯤ ꯑꯃꯨꯛ ꯍꯦꯟꯅ ꯄꯥꯛꯊꯣꯛ ꯆꯥꯎꯊꯣꯔꯛꯄꯒꯤ ꯄꯣꯁꯤꯕꯤꯂꯤꯇꯤ ꯎꯔꯤ꯫ ꯚꯤꯗꯤꯑꯣ ꯑꯁꯤꯗ ꯉꯁꯤꯒꯤꯗꯤ ꯃꯇꯥꯡ ꯑꯁ꯭ꯋꯥꯏ ꯐꯥꯎꯕꯗꯪ꯫ ꯊꯥꯒꯠꯆꯔꯤ꯫